ꯀꯨꯀꯤꯒꯤ ꯆꯥꯏꯔꯦꯜ ꯃꯥꯡꯖꯤꯡꯗ ꯀꯨꯀꯤ ꯃꯤꯂꯤꯇꯦꯟꯠꯁꯤꯡꯒ ꯅꯨꯃꯤꯗꯥꯡ ꯐꯥꯎꯕ ꯈꯨꯠ ꯊꯣꯛꯅꯈ꯭ꯔꯦ꯫ ꯂꯥꯟ ꯁꯣꯛꯅꯔꯤꯕ ꯐꯨꯔꯨꯞ ꯑꯃꯒꯤ ꯅꯨꯄꯤ ꯈꯔ ꯑꯥꯔꯃꯤꯒꯤ ꯐꯤꯖꯣꯜ ꯁꯦꯠꯍꯜꯂꯒ ꯄꯨꯔꯛꯂꯦ ꯍꯥꯏꯕꯗꯒꯤ ꯃꯐꯝ ꯑꯍꯨꯝꯗ ꯅꯨꯄꯤꯁꯤꯡꯒ ꯀꯟꯅ ꯃꯨꯛꯅꯈ꯭ꯔꯦ꯫ ꯇꯦꯔꯥ ꯈꯣꯡꯁꯥꯡꯕꯤ ꯃꯅꯤꯡ ꯆꯤꯡꯗ ꯅꯣꯡꯃꯩ ꯀꯥꯞꯈ꯭ꯔꯦ꯫ ꯅꯝꯕꯣꯜ ꯀꯩꯊꯦꯜꯗ ꯇꯤꯌꯔ ꯒ꯭ꯌꯥꯁ ꯁꯦꯜ ꯀꯥꯞꯄꯗ ꯗꯨꯀꯥꯟ ꯑꯃ ꯃꯩ ꯆꯥꯛꯈ꯭ꯔꯦ꯫ ꯃꯩꯔꯥ ꯄꯥꯏꯕꯤ ꯈꯔ ꯁꯣꯛꯂꯦ꯫ ꯀꯨꯀꯤ ꯃꯤꯂꯤꯇꯦꯟꯠꯁꯤꯡꯅ ꯊꯥꯛꯂꯝꯕ ꯕꯣꯝꯒꯤ ꯂꯥꯡꯗ ꯁꯟ ꯑꯍꯨꯝ ꯁꯤꯔꯦ꯫ ꯖꯤꯔꯤꯕꯥꯝꯗ ꯆꯨꯔꯆꯥꯟꯄꯨꯔ ꯑꯃꯁꯨꯡ ꯀꯥꯡꯄꯣꯛꯄꯤꯗꯒꯤ ꯃꯤꯑꯣꯏ ꯃꯔꯤ ꯐꯥꯕꯗꯒꯤ ꯅꯨꯄꯤꯁꯤꯡꯅ ꯄꯨꯂꯤꯁ ꯁ꯭ꯇꯦꯁꯟꯗ ꯊꯣꯝꯖꯤꯜꯂꯨꯔꯦ꯫ ꯁꯒꯣꯜꯕꯟꯒꯤ ꯀ꯭ꯂꯕ 31 ꯑꯃꯁꯨꯡ ꯃꯩꯔꯥ ꯄꯥꯏꯕꯤ ꯂꯨꯞ 31ꯅ ꯅꯔꯦꯟꯗ꯭ꯔ ꯃꯣꯗꯤꯒꯤ ꯃꯤꯇꯝ ꯃꯩ ꯊꯥꯈ꯭ꯔꯦ꯫ ꯀ꯭ꯋꯥꯀꯩꯊꯦꯜꯗ IGP KK ꯕꯤꯞꯀꯤ ꯀꯥꯔ ꯃꯩ ꯊꯥꯈ꯭ꯔꯦ꯫ ꯉꯔꯥꯡ ꯅꯨꯡꯊꯤꯜ ꯄꯨꯡ 3 ꯂꯣꯝ ꯇꯥꯔꯛꯄꯗ ꯕꯤꯁꯅꯨꯄꯨꯔ ꯗꯤꯁꯇ꯭ꯔꯤꯛꯀꯤ ꯐꯧꯒꯥꯛꯆꯥꯎ ꯏꯈꯥꯏ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡ ꯆꯜꯂꯤꯕ ꯇꯦꯔꯥ ꯈꯣꯡꯁꯥꯡꯕꯤꯒꯤ ꯃꯅꯤꯡ ꯊꯪꯕ ꯁꯔꯨꯛꯇ ꯂꯩꯕ ꯆꯤꯡꯒꯤ ꯃꯊꯛꯇ ꯅꯣꯡꯃꯩ ꯃꯔꯨ ꯈꯔ ꯀꯥꯞꯈꯤꯕꯒꯤ ꯃꯈꯣꯜ ꯃꯐꯝ ꯑꯁꯤꯒ ꯅꯛꯅꯅ ꯂꯩꯔꯤꯕ ꯈꯨꯟꯖꯥꯁꯤꯡꯅ ꯇꯥꯈꯤ꯫ ꯑꯗꯨꯝ ꯑꯣꯏꯅꯃꯛ, ꯅꯣꯡꯃꯩ ꯃꯔꯨꯁꯤꯡ ꯑꯗꯨ ꯀꯔꯤꯒꯤꯗꯃꯛ ꯀꯥꯞꯂꯤꯕꯅꯣ ꯍꯥꯏꯕꯒꯤ ꯆꯞ ꯆꯥꯕ ꯃꯔꯝ ꯈꯪꯕ ꯉꯝꯈꯤꯗ꯭ꯔꯦ꯫ ꯑꯗꯨꯝ ꯑꯣꯏꯅꯃꯛ, ꯆꯤꯡꯒꯤ ꯁꯔꯨꯛ ꯑꯗꯨꯗ ꯃꯇꯝ ꯈꯔꯒꯤ ꯃꯃꯥꯡꯗꯒꯤ ꯀꯨꯀꯤ ꯃꯤꯂꯤꯇꯦꯟꯠꯁꯤꯡꯅ ꯕꯪꯀꯔꯁꯤꯡ ꯁꯥꯒꯠꯂꯛꯇꯨꯅ ꯂꯩꯔꯛꯈꯤꯕꯅ ꯃꯈꯣꯏꯒꯤ ꯃꯔꯛꯇꯒꯤ ꯀꯥꯞꯄ ꯑꯣꯏꯒꯅꯤ ꯍꯥꯏꯔꯦ꯫ ꯅꯍꯥꯟ ꯕꯤꯁꯅꯨꯄꯨꯔ ꯗꯤꯁꯇ꯭ꯔꯤꯛꯀꯤ ꯏꯔꯦꯡꯕꯝ ꯑꯃꯁꯨꯡ ꯀꯩꯅꯧ ꯃꯤꯇꯩ ꯈꯨꯜꯁꯤꯡꯒꯤꯅ ꯃꯅꯤꯡ ꯊꯪꯕ ꯁꯔꯨꯛꯇ ꯅ꯭ꯌꯨ ꯀꯩꯊꯦꯜꯃꯥꯟꯕꯤ PSꯅ ꯀꯣꯜꯂꯤꯕ ꯇꯤꯡꯒꯥꯏ ꯈꯨꯅꯧ ꯌꯥꯎꯅ ꯃꯐꯝ ꯑꯁꯤꯒ ꯈꯨꯜꯂꯣꯟꯅꯔꯤꯕ ꯂꯣꯏꯕꯣꯜ ꯈꯨꯅꯧꯗ ꯀꯨꯀꯤ ꯃꯤꯂꯤꯇꯦꯟꯠꯁꯤꯡꯒ ꯈꯨꯜ ꯉꯥꯛꯄ ꯈꯨꯟꯖꯥꯁꯤꯡ ꯑꯃꯁꯨꯡ ꯁ꯭ꯇꯦꯠ ꯐꯣꯔꯁꯀꯤ ꯑꯄꯨꯟꯕ ꯈꯨꯠꯄꯨꯒ ꯈꯨꯠ ꯊꯣꯛꯅꯈ꯭ꯔꯕ ꯃꯇꯨꯡꯗ, ꯀꯨꯀꯤ ꯃꯤꯂꯤꯇꯦꯟꯠꯁꯤꯡꯅ ꯂꯩꯔꯛꯂꯤꯕ ꯆꯤꯡꯒꯤ ꯁꯔꯨꯛ ꯑꯁꯤꯗ ꯀꯥꯈꯠꯂꯛꯄꯗ ꯈꯨꯗꯣꯡꯊꯤꯕ ꯃꯥꯌꯣꯛꯅꯍꯟꯅꯕꯒꯤꯗꯃꯛ ꯕꯨꯡꯇꯦ ꯆꯤꯔꯨꯒꯤ ꯃꯅꯤꯡ ꯊꯪꯕ ꯁꯔꯨꯛꯇ ꯊꯥꯛꯂꯝꯕ ꯕꯣꯝ ꯑꯃ ꯄꯣꯈꯥꯏꯔꯛꯄꯗꯒꯤ ꯁꯟ ꯑꯍꯨꯝ ꯁꯤꯔꯦ ꯍꯥꯏꯔꯦ꯫ ꯉꯔꯥꯡ ꯅꯨꯃꯤꯗꯥꯡ ꯄꯨꯡ 9ꯒ ꯃꯤꯅꯤꯠ 40 ꯔꯣꯝ ꯇꯥꯔꯛꯄꯗ ꯑꯦꯌꯔꯄꯣꯔꯠ ꯂꯣꯝꯗꯒꯤ ꯀꯩꯁꯥꯝꯄꯥꯠ ꯇꯝꯅ ꯂꯥꯛꯈꯤꯕ ꯃꯅꯤꯄꯨꯔ ꯄꯨꯂꯤꯁꯀꯤ IGP intelligence ꯑꯣꯞꯁꯅ ꯇꯣꯡꯂꯛꯈꯤꯕ CR-V car ꯑꯃ ꯀ꯭ꯋꯥꯀꯩꯊꯦꯜꯒꯤ ꯀꯩꯊꯦꯜ ꯄꯣꯠꯁꯪ ꯃꯃꯥꯡꯃꯛꯇꯗ ꯃꯩ ꯊꯥꯈ꯭ꯔꯦ ꯍꯥꯏꯔꯦ꯫ ꯉꯔꯥꯡ ꯅꯨꯃꯤꯠ ꯌꯨꯡꯕ ꯃꯇꯨꯡꯗꯒꯤ ꯇꯤꯗꯤꯝ ꯂꯝꯕꯤ ꯄꯔꯤꯡꯒꯤ ꯃꯣꯏꯔꯥꯡ ꯂꯝꯈꯥꯏ, ꯅꯤꯡꯊꯧꯈꯣꯡ ꯑꯃꯁꯨꯡ ꯅꯝꯕꯣꯜꯗ J&K ꯔꯥꯏꯐꯜꯁꯀꯤ ꯀꯂꯝ ꯑꯃꯒ ꯃꯐꯝꯁꯤꯡ ꯑꯁꯤꯒꯤ ꯅꯨꯄꯤꯁꯤꯡꯒ ꯃꯊꯪ ꯃꯊꯪ ꯑꯀꯟꯕ ꯃꯑꯣꯡꯗ ꯃꯨꯛꯅꯈꯤꯕꯒꯤ ꯊꯧꯗꯣꯛꯁꯤꯡ ꯊꯣꯛꯈꯤꯕꯗꯒꯤ ꯀ꯭ꯋꯥꯀꯩꯊꯦꯜꯗꯁꯨ ꯅꯨꯄꯤ ꯃꯤꯌꯥꯝꯅ ꯑꯆꯠ ꯑꯋꯣꯛꯁꯤꯡ ꯃꯁꯛ ꯈꯪꯗꯣꯛꯅꯕꯒꯤꯗꯃꯛ ꯆꯦꯛ ꯇꯧꯕꯒꯤ ꯊꯕꯛꯁꯤꯡ ꯆꯠꯊꯈꯤꯕꯅꯤ꯫ ꯇꯥꯟꯖꯥ ꯑꯁꯤꯗ ꯑꯦꯁꯀꯣꯔꯠ ꯄꯥꯔꯇꯤꯒꯤ ꯖꯤꯞꯁꯤ ꯑꯃꯅ ꯃꯥꯡ ꯊꯥꯔꯒ ꯂꯥꯛꯈꯤꯕ IGPꯒꯤ ꯀꯥꯔ ꯑꯗꯨ ꯈꯥꯝꯅꯕ ꯍꯥꯏꯔꯨꯕꯗ, ꯈꯥꯝꯂꯝꯗꯅ ꯊꯧꯅꯕ ꯍꯣꯠꯅꯔꯛꯄꯗꯒꯤ ꯅꯨꯄꯤꯁꯤꯡꯅ ꯈꯥꯝꯍꯟꯅꯕ ꯇꯥꯟꯅꯔꯤꯉꯩꯒꯤ ꯆꯩꯔꯛꯇ ꯁꯛꯈꯪꯗꯕ ꯃꯤꯑꯣꯏ ꯈꯔ ꯍꯥꯏꯖꯤꯜꯂꯛꯇꯨꯅ ꯃꯩ ꯊꯥꯔꯝꯕꯅꯤ ꯍꯥꯏꯔꯦ꯫ ꯃꯁꯥꯅ ꯇꯣꯡꯂꯛꯈꯤꯕ ꯀꯥꯔ ꯈꯥꯝꯅꯅꯕ ꯍꯣꯠꯅꯔꯛꯄꯗꯒꯤ ꯈꯔ ꯍꯦꯟꯗꯣꯛꯂꯒ ꯍꯦꯛ ꯈꯥꯝꯕꯒ IGP ꯃꯁꯥꯗꯨ ꯀꯥꯔ ꯑꯁꯤꯗꯒꯤ ꯀꯨꯝꯊꯔꯒ ꯁꯦꯀ꯭ꯌꯨꯔꯤꯇꯤꯒꯤ ꯖꯤꯞꯁꯤꯗ ꯇꯣꯡꯂꯒ ꯃꯐꯝ ꯑꯗꯨ ꯊꯥꯗꯣꯛꯇꯨꯅ ꯈꯨꯠꯂꯩ ꯊꯨꯅ ꯆꯠꯈꯤ ꯍꯥꯏꯔꯦ꯫ ꯊꯧꯗꯣꯛ ꯑꯁꯤ ꯊꯣꯛꯈ꯭ꯔꯕ ꯃꯇꯨꯡꯗ ꯄꯨꯂꯤꯁꯀꯤ ꯑꯍꯦꯟꯕ ꯐꯣꯔꯁꯁꯤꯡ ꯆꯪꯁꯤꯜꯂꯛꯇꯨꯅ ꯃꯐꯝ ꯑꯁꯤꯗꯒꯤ ꯃꯤꯌꯥꯝꯕꯨ ꯇꯥꯟꯈꯥꯏꯅꯕ ꯅꯨꯃꯤꯗꯥꯡ ꯑꯊꯦꯡꯕ ꯐꯥꯎꯕꯗ ꯇꯤꯌꯔ ꯒ꯭ꯌꯥꯁ ꯁꯦꯜ ꯀꯌꯥ ꯂꯦꯞꯇꯅ ꯀꯥꯞꯈꯤ꯫ ꯃꯁꯤꯗ ꯅꯨꯄꯤ ꯑꯅꯤ ꯁꯣꯛꯈꯤ ꯍꯥꯏꯔꯦ꯫ ꯖꯤꯔꯤꯕꯥꯝꯗ ꯀꯨꯀꯤ ꯃꯔꯤ ꯐꯥꯔꯕ ꯃꯇꯨꯡ ꯇꯦꯛꯇ ꯀꯥꯏꯗꯅ ꯄꯨꯂꯤꯁꯇ ꯁꯤꯟꯅꯈ꯭ꯔꯦ꯫ ꯖꯤꯔꯤꯕꯥꯝꯗ ꯉꯔꯥꯡ ꯃꯩꯔꯥ ꯄꯥꯏꯕꯤ ꯑꯃꯁꯨꯡ ꯂꯣꯀꯦꯜ ꯀ꯭ꯂꯕꯀꯤ ꯃꯤꯁꯤꯡꯅ ꯀꯨꯀꯤ ꯃꯔꯤ ꯐꯥꯔꯕ ꯃꯇꯨꯡ ꯇꯦꯛꯇ ꯀꯥꯏꯗꯅ ꯄꯨꯂꯤꯁꯇ ꯁꯤꯟꯅꯈ꯭ꯔꯦ ꯍꯥꯏꯔꯦ꯫ ꯄ꯭ꯔꯦꯁꯅ ꯐꯪꯕ ꯄꯥꯎꯅ ꯍꯥꯏ, ꯉꯔꯥꯡ ꯅꯨꯡꯊꯤꯜ ꯄꯨꯡ 1ꯔꯣꯝ ꯇꯥꯕꯗ ꯑꯁꯥꯝꯗꯒꯤ ꯀꯨꯀꯤ ꯃꯆꯥ ꯃꯔꯤ ꯖꯤꯔꯤꯕꯥꯝꯗ ꯋꯥꯛꯁꯣꯞ ꯊꯤꯕ ꯂꯥꯛꯄꯗ ꯖꯤꯔꯤꯕꯥꯝꯒꯤ ꯃꯩꯔꯥ ꯄꯥꯏꯕꯤ ꯑꯃꯁꯨꯡ ꯂꯣꯀꯦꯜ ꯀ꯭ꯂꯕꯀꯤ ꯃꯤꯁꯤꯡꯅ ꯐꯥꯈꯤꯕꯅꯤ꯫ ꯊꯧꯗꯣꯛ ꯑꯗꯨꯒꯤ ꯄꯥꯎ ꯐꯪꯕꯗꯒꯤ ꯖꯤꯔꯤꯕꯥꯝ ꯄꯨꯂꯤꯁꯀꯤ ꯇꯤꯝ ꯑꯃ ꯃꯐꯝ ꯑꯗꯨ ꯆꯪꯁꯤꯟꯗꯨꯅ ꯏꯔꯥꯡ ꯑꯗꯨ ꯀꯟꯇ꯭ꯔꯣꯜ ꯇꯧꯕꯒ ꯂꯣꯏꯅꯅ ꯃꯩꯔꯥ ꯄꯥꯏꯕꯤ ꯑꯃꯁꯨꯡ ꯂꯣꯀꯦꯜ ꯀ꯭ꯂꯕꯀꯤ ꯃꯤꯁꯤꯡ ꯑꯗꯨꯒ ꯋꯥꯔꯤ ꯁꯥꯟꯅꯔꯕ ꯃꯇꯨꯡ ꯐꯥꯔꯕ ꯃꯈꯣꯏ ꯃꯔꯤ ꯑꯗꯨ ꯄꯨꯂꯤꯁꯇ ꯁꯤꯟꯅꯈꯤꯕꯅꯤ ꯍꯥꯏꯔꯦ꯫ ꯃꯈꯣꯏꯒꯤ ꯃꯅꯨꯡꯗ ꯑꯍꯨꯝꯒꯤ ꯑꯥꯙꯥꯔ ꯀꯥꯔꯗ ꯆꯦꯛ ꯇꯧꯕꯗ ꯃꯈꯣꯏ ꯃꯅꯤꯄꯨꯔꯤ ꯑꯣꯏꯔꯝꯈꯤ, ꯑꯗꯨꯒ ꯃꯤꯑꯣꯏ ꯑꯃꯅ ꯑꯥꯙꯥꯔ ꯀꯥꯔꯗ ꯌꯥꯎꯗꯕꯒ ꯂꯣꯏꯅꯅ ꯃꯩꯇꯩꯂꯣꯟ ꯊꯣꯛꯂꯝꯗꯕꯗꯒꯤ ꯃꯤꯌꯥꯝꯅ ꯃꯍꯥꯛꯄꯨ ꯁꯤꯟꯅꯔꯛꯅꯕ ꯏꯔꯥꯡ ꯍꯧꯈꯤ꯫ ꯏꯔꯥꯡ ꯑꯗꯨ ꯀꯟꯇ꯭ꯔꯣꯜ ꯇꯧꯅꯕ CRPFꯀꯤ ꯀꯝꯄꯦꯅꯤ ꯑꯃ ꯀꯧꯁꯤꯟꯗꯨꯅ ꯃꯐꯝ ꯑꯗꯨꯗ ꯗꯤꯄ꯭ꯂꯣꯏ ꯇꯧꯕꯒ ꯂꯣꯏꯅꯅ ꯃꯤꯌꯥꯝ ꯑꯗꯨ ꯀꯟꯇ꯭ꯔꯣꯜ ꯇꯧꯈꯤ꯫ ꯇꯨꯡꯗ ꯖꯤꯔꯤꯕꯥꯝꯗ ꯂꯩꯕ CSOꯁꯤꯡꯒꯤ ꯃꯤꯍꯨꯠꯁꯤꯡ ꯌꯥꯎꯅ ꯅꯨꯄꯥ ꯑꯗꯨ ꯆꯦꯛ ꯇꯧꯕꯗ ꯄꯥꯟ ꯀꯥꯔꯗ ꯑꯃ ꯌꯥꯎꯔꯝꯕꯗꯒꯤ ꯃꯍꯥꯛ ꯑꯁꯥꯝ ꯃꯆꯥꯅꯤ ꯍꯥꯏꯕ ꯈꯪꯕ ꯉꯝꯈꯤ ꯍꯥꯏꯔꯦ꯫ ꯖꯤꯔꯤꯕꯥꯝ ꯄꯨꯂꯤꯁꯀꯤ ꯃꯥꯏꯀꯩꯗꯒꯤ ꯉꯔꯥꯡꯒꯤ ꯊꯧꯗꯣꯛ ꯑꯗꯨꯗ ꯃꯩꯔꯥ ꯄꯥꯏꯕꯤ ꯑꯃꯁꯨꯡ ꯂꯣꯀꯦꯜ ꯀ꯭ꯂꯕꯅ ꯑꯥꯏꯟꯕꯨ ꯈꯨꯠꯇ ꯄꯥꯏꯁꯤꯟꯕꯒꯤ ꯃꯍꯨꯠꯇ ꯄꯨꯂꯤꯁꯇ ꯊꯥꯖꯕ ꯊꯝꯗꯨꯅ ꯐꯥꯔꯕ ꯃꯤ ꯃꯔꯤ ꯈꯨꯠꯁꯤꯟꯅꯔꯛꯈꯤꯕ ꯑꯗꯨꯕꯨ ꯊꯥꯒꯠꯄ ꯐꯣꯡꯗꯣꯛꯄꯒ ꯂꯣꯏꯅꯅ ꯇꯨꯡꯗ ꯑꯁꯤꯒꯨꯝꯕ ꯊꯧꯗꯣꯛ ꯑꯃ ꯊꯣꯔꯛꯄ ꯃꯇꯝꯗ ꯄꯨꯂꯤꯁꯇ ꯍꯥꯟꯅ ꯄꯥꯎ ꯄꯤꯕꯤꯌꯨ ꯍꯥꯏꯅ ꯑꯥꯄꯤꯜ ꯇꯧꯔꯛꯂꯦ꯫